ꯈꯨꯔꯨꯝꯖꯔꯤ ꯃꯌꯥꯝ ꯉꯁꯤꯗꯤ ꯀꯩꯅꯣ ꯇꯧꯗꯣꯏꯅꯦ ꯌꯣꯡꯆꯥꯛꯇꯣ ꯉꯍꯥꯟꯈꯩꯗꯤ ꯑꯩꯈꯣꯏꯅ ꯀꯪꯅ ꯑꯣꯏꯅ ꯐꯨꯠꯇꯣꯛꯑꯒ ꯅꯠꯇ꯭ꯔꯒꯅ ꯈꯦꯠꯂꯒ ꯀꯪꯅ ꯑꯣꯏꯅ ꯀꯪꯍꯟꯕꯅꯦꯕ ꯑꯗꯣ ꯍꯟꯗꯛꯇꯤ ꯀꯩꯅꯣ ꯑꯃ ꯇ꯭ꯔꯥꯏ ꯇꯧꯔꯁꯦ ꯃꯌꯥꯝ ꯐ꯭ꯔꯤꯖꯔꯗ ꯍꯥꯞꯄ ꯊꯝꯃꯒ ꯑꯗꯨꯝ ꯌꯥꯏ ꯈꯣꯠꯂꯦꯅ ꯑꯗꯨꯝ ꯍꯥꯏꯌꯦꯕ ꯑꯗꯨꯗꯨꯅ ꯑꯗꯨꯃꯥꯏꯅ ꯐ꯭ꯔꯤꯖꯔꯗ ꯍꯥꯞꯄꯒ ꯆꯦꯔꯪꯗ ꯍꯥꯞꯆꯤꯜꯂꯒ ꯐ꯭ꯔꯤꯖꯔꯗ ꯍꯥꯞꯄꯒ ꯈꯔ ꯊꯝꯃꯦꯕ ꯑꯗꯨꯒꯤ ꯄꯣꯠꯇꯣ ꯅꯍꯥꯟ ꯁꯤꯡꯖꯨ ꯆꯥꯈ꯭ꯔꯦ ꯑꯗꯨꯒꯤꯗꯣ ꯂꯧꯍꯧꯋꯦ ꯑꯗꯨ ꯚꯤꯗꯤꯑꯣ ꯐꯖꯅ ꯁꯦꯝꯍꯧꯗ꯭ꯔꯦꯕ ꯃꯇꯦꯛ ꯑꯃ ꯍꯥꯞꯄꯛꯀꯦ ꯍꯣꯔꯦꯟ ꯑꯗꯨꯒ ꯁꯤꯡꯖꯨ ꯆꯥꯕꯗꯨꯁꯨ ꯄꯨꯔꯥ ꯐ꯭ꯔꯦꯁꯀꯤ ꯆꯥꯕꯗꯨꯒ ꯑꯗꯨꯝ ꯃꯍꯥꯎ ꯆꯞ ꯃꯥꯟꯅꯩ ꯍꯥꯏꯗ ꯆꯞ ꯃꯥꯟꯅꯩ ꯍꯣꯏ ꯈꯔ ꯇꯦꯛꯄꯗꯨꯗ ꯈꯤꯇꯪꯕꯨꯗꯤ ꯈꯦꯠꯅꯩꯀꯣ ꯑꯗꯨ ꯑꯣꯏꯇꯥꯔꯁꯨ ꯑꯗꯨꯝ ꯆꯞ ꯃꯥꯟꯅꯩꯌꯦꯕ ꯑꯗꯨꯗꯨꯅ ꯉꯁꯤꯁꯤꯅ ꯀꯩꯅꯣꯒ ꯀꯩ ꯍꯥꯏꯗꯣꯏꯅꯣ ꯁꯤ ꯂꯣꯛꯂꯩꯒ ꯏꯔꯣꯟꯗꯣꯏꯅꯦꯕꯀோ ꯑꯗꯨꯗꯨꯅ ꯑꯩ ꯏꯔꯣꯜꯂꯛꯀꯦ ꯑꯗꯨꯗꯨꯒ ꯌꯦꯡꯉꯁꯦ ꯀꯩꯅꯣ ꯂꯩꯇꯕꯅꯤꯅ ꯍꯋꯥꯏ ꯃꯨꯕꯤ ꯂꯩꯇꯕꯅꯤꯅ ꯀꯩꯅꯣ ꯑꯣꯏꯅ ꯍꯥꯞꯄꯦ ꯀꯔꯤꯕꯗ ꯁꯤꯁꯦ ꯀꯣꯂꯤ ꯍꯋꯥꯏ ꯑꯣꯏꯅ ꯍꯥꯞꯄꯦ ꯀꯥꯎꯋꯦ ꯚꯤꯗꯤꯑꯣ ꯑꯃ ꯌꯣꯡꯆꯥꯛ ꯂꯧꯊꯣꯛꯑꯒꯦ ꯅꯍꯥꯟ ꯑꯩꯅ ꯁꯤꯡꯖꯨ ꯇꯧꯈꯤꯕꯒꯤ ꯁꯤ ꯂꯩꯔꯦ ꯃꯊꯪꯗꯗꯤꯅꯦ ꯁꯨꯝ ꯇꯧꯕꯒꯤ ꯑꯦꯛꯁꯄꯤꯔꯤꯌꯦꯟꯁꯇꯅꯦ ꯃꯊꯪꯗꯗꯤ ꯌꯣꯡꯆꯥꯛꯁꯦ ꯌꯥꯝ ꯀꯩꯅꯣ ꯇꯧꯔꯔꯣꯏ ꯌꯥꯝ ꯍꯥꯞꯄꯔꯣꯏ ꯑꯃꯨꯛ ꯆꯥꯕ ꯌꯥꯕꯒꯤ ꯆꯥꯡꯗ ꯈꯛꯇꯪꯅꯦ ꯍꯥꯞꯄꯦꯗꯅ ꯑꯗꯨꯒ ꯍꯥꯞꯆꯟꯕ ꯉꯥꯎ ꯂꯥꯛꯄ ꯇꯥ ꯗ ꯀ꯭ꯂꯣꯖ ꯇꯧꯔꯣ ꯌꯣꯡꯆꯥꯛꯁꯤꯗ ꯀꯩꯁꯨꯝ ꯇꯧꯗꯦꯗꯣ ꯌꯣꯡꯆꯥꯛꯁꯦ ꯑꯩꯈꯣꯏ ꯃꯉꯥ ꯈꯛꯇꯔ ꯊꯝꯃꯤꯁꯦ ꯑꯅꯤ ꯑꯃ ꯁꯤꯡꯖꯨ ꯆꯥꯈ꯭ꯔꯦ ꯑꯣ ꯆꯨꯝꯃꯦ ꯁꯤꯡꯖꯨ ꯆꯥꯈꯤꯕꯗꯨꯒꯤ ꯃꯆꯦꯠꯅꯦꯕ ꯁꯤꯁꯦ ꯂꯩꯍꯧꯔꯤꯁꯤꯗ ꯀꯔꯥꯛ ꯂꯥꯎꯋꯦ ꯁꯤꯁꯦ ꯄꯨꯔꯥ ꯑꯥꯏꯁꯀꯤ ꯇꯥꯏꯞ ꯇꯧꯗ꯭ꯔꯥ ꯐ꯭ꯔꯣꯖꯟ ꯍꯥꯏꯗꯣ ꯑꯗꯨꯒꯤ ꯑꯣꯏꯔꯕ ꯁꯤꯒꯤꯅꯦꯕ ꯁꯤꯁꯦ ꯏꯁꯤꯡꯗ ꯇꯤꯡꯉ ꯊꯝꯗꯣꯏꯕ ꯏꯁꯤꯡꯗ ꯉꯥꯏꯍꯥꯛꯇꯪ ꯇꯤꯡꯉ ꯊꯝꯕ ꯌꯥꯏ ꯑꯅꯤ ꯂꯣꯜꯂꯒꯦ ꯑꯅꯤꯒ ꯁꯤꯡꯖꯨꯒ ꯂꯣꯜꯂꯒ ꯁꯤ ꯍꯥꯞꯆꯤꯟꯈ꯭ꯔꯦꯕ ꯑꯩ ꯁꯤ ꯇꯤꯡꯉꯛꯀꯦ ꯁꯤ ꯀꯣꯝꯄꯥꯛꯀꯨꯝꯕꯗ ꯇꯤꯡꯕꯅ ꯐꯩꯀꯣ ꯉꯥꯛꯇꯪ ꯇꯤꯡꯕꯗꯅꯦ ꯑꯗꯨꯝ ꯃꯁꯥꯒꯤ ꯍꯥꯟꯅꯒꯤ ꯑꯣꯔꯤꯖꯤꯅꯦꯜꯗ ꯑꯗꯨꯝ ꯇꯥꯕꯅꯦ ꯑꯩꯅ ꯍꯥꯟꯅ ꯁꯤꯡꯖꯨ ꯇꯧꯗꯣ ꯄꯠꯈ꯭ꯔꯦ ꯏꯁꯤꯡ ꯈꯤꯇꯪ ꯊꯦꯡꯕꯗ ꯇꯦꯞ ꯋꯥꯇꯔ ꯊꯦꯡꯕꯗ ꯑꯗꯨꯝ ꯄꯠꯈ꯭ꯔꯦ ꯃꯤꯅꯤꯠ 5ꯇꯪ ꯇꯤꯡꯒꯦ ngасai tinggiꯕꯗꯣ ꯂꯧꯈꯠꯂꯦ ꯈꯦꯠꯂꯒ ꯍꯥꯞꯆꯟꯗꯣꯏꯅꯤ ꯀꯣꯂꯤ ꯍꯋꯥꯏꯒ ꯂꯣꯛꯂꯩꯒ ꯑꯂꯨꯒ ꯃꯣꯔꯣꯛꯀ ꯐꯨꯠꯈ꯭ꯔꯦ ꯁ꯭ꯂꯦꯗꯨ ꯌꯣꯡꯆꯥꯛꯁꯦ ꯌꯦꯡꯉꯣ ꯀꯩ ꯈꯦꯠꯅꯩ ꯌꯥꯝ ꯅꯣꯛꯅꯤꯡꯉꯦ ꯑꯍꯥꯟꯕꯅꯦ ꯍꯥꯏꯕ ꯇ꯭ꯔꯥꯏ ꯇꯧꯔꯤꯁꯦ ꯁꯨꯃꯥꯏꯅ ꯐ꯭ꯔꯤꯖꯔꯗ ꯍꯥꯞꯄꯒ ꯑꯗꯣ ꯐꯔꯦ ꯁꯤ ꯍꯣꯔꯦꯟ ꯑꯃꯨꯛ ꯂꯣꯜꯂꯒꯦ ꯌꯥꯔꯦ ꯁꯤ ꯍꯥꯞꯆꯟꯈ꯭ꯔꯅꯤ ꯑꯗꯨꯒ ꯍꯣꯔꯦꯟ ꯇꯧꯕꯗꯣ ꯂꯥꯛꯑꯒꯦ ꯌꯥꯔꯦꯅ ꯁꯦꯝ ꯃꯍꯥꯎ ꯆꯞ ꯃꯥꯟꯅꯩꯀꯣ ꯉꯁꯥꯏ ꯑꯩꯅ 이런 것도 웃번에 이런 것도 막 그거도
ꯐꯖꯅ ꯈꯦꯠꯂꯒ ꯑꯗꯒꯤ ꯐꯖꯅ ꯁꯦꯠꯂꯒ ꯑꯗꯨꯝ ꯆꯞ ꯃꯥꯟꯅꯩꯕ ꯀꯩꯗꯧꯔꯁꯨꯒꯦ ꯆꯥꯛꯁꯦ ꯌꯥꯝ ꯌꯥꯎ ꯂꯩꯔꯝꯃꯤꯅꯦ ꯀꯪꯍꯜꯂꯒ ꯊꯝꯕꯕꯨꯗꯤ ꯃꯊꯪꯗꯗꯤ ꯁꯤꯅ ꯌꯥꯝ ꯐꯔꯦ ꯌꯥꯎ ꯂꯩꯔꯝꯃꯦ ꯆꯥꯛ ꯃꯔꯨ ꯆꯥꯗꯣꯏꯅꯦ ꯍꯧꯖꯤꯛꯀꯣ ꯄꯨꯂꯞ ꯁꯥꯏꯔꯒ ꯍꯥꯎꯋꯦ ꯅꯪꯗꯤꯀꯣ ꯅꯨꯡꯉꯥꯏꯇꯧꯅꯦ ꯅꯪ ꯆꯥꯛ ꯆꯥꯔꯣ ꯑꯗꯨꯗꯤ ꯅꯪ ꯁꯤ ꯆꯥꯕ ꯍꯩꯕ ꯑꯝꯇꯁꯨ ꯌꯥꯎꯗꯦ ꯏꯔꯣꯝꯕ ꯆꯥꯒꯦꯔꯥ ꯉꯁꯥꯏ ꯎꯇꯤ ꯆꯥꯒꯦꯔꯥ ꯆꯥꯍꯜꯂꯣꯏ ꯏꯪꯕꯅꯤꯅ ꯍꯥꯎꯋꯦ ꯑꯩꯈꯣꯏ ꯑꯍꯟꯅ ꯆꯥꯕꯗꯀꯣ ꯏꯁꯤꯡ ꯈꯤꯇꯪ ꯊꯥꯗꯧꯕꯅ ꯍꯥꯏꯁꯦ ꯉꯥꯏꯈꯣ ꯀꯩꯅꯣ 이런 거 구하고 돼요. ꯉꯥꯏꯈꯣ ꯃꯃꯥꯁꯨ ꯆꯥꯈꯤꯒꯦ ꯗꯨ ꯇꯣꯡꯁꯤꯔꯥ ꯅꯪ ꯗꯨ ꯇꯣꯡꯁꯤꯔꯥ ꯍꯥꯎꯔꯦ ꯃꯊꯪꯗꯁꯨ ꯃꯌꯥꯝ ꯄꯤꯖꯒꯦ ꯃꯥꯡꯍꯜꯂꯅꯨ ꯍꯥꯏꯈ꯭ꯔꯣ ꯁꯤꯒꯤꯁꯤꯅ ꯑꯩꯅ ꯏꯔꯣꯝꯕ ꯆꯥꯗ꯭ꯔꯤꯉꯩꯒꯤ ꯃꯃꯥꯡꯗ ꯁꯤꯡꯖꯨ ꯆꯥꯈꯤꯕꯒꯤ ꯚꯤꯗꯤꯑꯣ ꯑꯣꯏꯗꯣꯏꯅꯦ ꯑꯩꯅ ꯃꯇꯦꯛ ꯑꯃ ꯁꯨꯝ ꯂꯧꯁꯜꯍꯧꯕꯅꯦ ꯍꯥꯎꯕ꯭ꯔꯥ ꯍꯥꯎꯇꯕ꯭ꯔꯥ ꯍꯥꯏꯗꯣ ꯁꯨꯝ ꯇꯦꯁ ꯇꯧꯅꯕ ꯃꯦꯃꯣꯔꯤ ꯑꯣꯏꯅꯕꯅ ꯚꯤꯗꯤꯑꯣ ꯁꯦꯝꯕꯁꯨ ꯈꯔ ꯄꯥꯝꯖꯕꯒꯤꯀꯣ ꯑꯗꯣ ꯑꯩꯒꯤꯅ ꯌꯥꯝꯅ ꯁꯤꯁꯦ ꯁ꯭ꯄꯦꯁꯦꯜ ꯑꯣꯏꯔꯤꯁꯦ ꯀꯩꯒꯤꯅꯣꯗ ꯑꯩ ꯏꯁꯥꯅ ꯁꯦꯝꯖꯕꯅꯦꯕ ꯐ꯭ꯔꯤꯖꯔꯗ ꯇꯧꯔꯒ ꯐꯥꯔꯁ ꯇ꯭ꯔꯥꯏ ꯇꯧꯕ ꯄꯣꯠ ꯑꯣꯏꯕꯒꯤ ꯑꯩꯉꯣꯟꯗ ꯌꯥꯝꯅ ꯅꯨꯡꯉꯥꯏꯕ ꯄꯣꯠ ꯍꯔꯥꯎꯕ ꯅꯨꯡꯉꯥꯏꯕ ꯄꯨꯟꯕꯗꯣ ꯑꯗꯨꯗꯨꯒꯤ ꯁꯦꯝꯕꯩ ꯋꯥꯅꯤ ꯃꯌꯥꯝꯁꯨ ꯁꯤ ꯁꯣꯏꯗꯅꯃꯛꯀꯤ ꯆꯥꯔꯝꯃꯅꯤ ꯂꯣꯏꯅ ꯈꯪꯅꯔꯝꯃꯅꯤ ꯑꯗꯨ ꯑꯣꯏꯇꯥꯔꯒꯁꯨ ꯑꯩꯒꯤꯗꯤ ꯑꯩ ꯏꯁꯥꯅ ꯇꯧꯖꯈꯤꯕ ꯑꯣꯏꯕꯒꯤ ꯌꯥꯝꯅ ꯁ꯭ꯄꯦꯁꯦꯜ ꯑꯣꯏꯖꯕꯒꯤꯅꯦ ꯃꯌꯥꯝ ꯋꯥꯔꯧꯕꯤꯔꯣꯏ ꯑꯗꯨꯅ ꯃꯌꯥꯝꯁꯨ ꯏꯁꯥ ꯏꯁꯥꯒꯤ ꯐ꯭ꯔꯤꯖꯔꯗ ꯍꯥꯞꯄꯒ ꯆꯦꯛ ꯇꯧꯕꯤꯌꯣ ꯑꯗꯣ ꯂꯩꯔꯒ ꯆꯥꯕ ꯈꯛꯇꯪ ꯅꯠꯇꯕꯤꯗꯀꯣ ꯑꯩꯈꯣꯏꯁꯨ ꯑꯗꯨꯝ ꯁꯦꯝꯕ ꯌꯥꯏꯗꯅ ꯑꯗꯨꯅ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯕꯥꯏ